Under the boughs where the shadows play. ꯃꯌꯥꯝ, ꯁꯨꯠꯀꯦꯁ ꯃꯅꯨꯡꯗ ꯀꯩꯀꯩ ꯌꯥꯎꯒꯦꯗꯣ ꯃꯌꯥꯝ ꯎꯠꯆꯔꯛꯀꯦꯕꯀꯣ꯫ ꯏꯆꯥꯅꯨꯄꯥꯅ ꯄꯨꯕꯤꯔꯛꯄꯅꯦ ꯏꯝꯐꯥꯜꯗꯒꯤ, ꯃꯅꯤꯄꯨꯔꯗꯒꯤꯀꯣ, ꯑꯇꯦꯛ ꯑꯅꯧ ꯃꯌꯥꯝ ꯑꯃ ꯑꯩꯈꯣꯏꯒꯤ ꯏꯅꯦꯝꯄꯣꯛꯅ ꯍꯥꯞꯄꯤꯔꯛꯄ ꯍꯥꯏꯇꯥꯔꯦ꯫ ꯑꯗꯣ ꯀꯩꯀꯩ ꯌꯥꯎꯒꯦꯗꯣ ꯃꯌꯥꯝꯗ ꯎꯠꯆꯔꯛꯀꯦ꯫ ꯑꯅꯧ ꯑꯅꯧꯕ ꯍꯟꯗꯛ ꯆꯍꯤꯒꯤ ꯑꯅꯧꯕ ꯑꯩꯈꯣꯏꯒꯤ ꯊꯣꯛꯄ ꯏꯟꯖꯥꯡ ꯅꯥꯄꯤꯁꯤꯡꯅꯦꯕꯀꯣ꯫ ꯑꯗꯣ ꯏꯆꯥꯅꯨꯄꯥ ꯍꯥꯏꯅꯦ, "ꯃꯃꯤꯒꯤ ꯔꯦꯁꯤꯄꯤꯒꯤ ꯑꯅꯧ ꯑꯅꯧꯕ ꯃꯌꯥꯝ ꯄꯨꯔꯛꯑꯦ, ꯃꯐꯤ ꯃꯔꯣꯟꯒ ꯕꯣꯡ ꯌꯥꯎꯔꯛꯇꯦ ꯁꯤꯒꯤꯁꯤꯗ꯫" ꯁꯨꯠꯀꯦꯁꯁꯤꯗ ꯌꯥꯎꯔꯛꯏꯁꯦ ꯏꯟꯖꯥꯡ ꯅꯥꯄꯤ ꯉꯥꯛꯇ ꯑꯣꯏꯔ ꯃꯥꯜꯂꯦ꯫ ꯁꯤ ꯎ ꯃꯣꯔꯣꯛꯅꯦ, ꯎ ꯃꯣꯔꯣꯛ ꯃꯥꯜꯂꯦ꯫ ꯀꯩ ꯀꯩꯅꯣ ꯈꯪꯗꯦ, ꯃꯌꯥꯝ ꯑꯃ ꯌꯥꯎꯔꯤ꯫ ꯏꯆꯥꯅꯨꯄꯥꯅ ꯃꯃꯥꯒꯤꯅꯦꯅ ꯄꯨꯕꯤꯔꯛꯏꯅꯦ꯫ ꯀꯩꯅꯣ ꯁꯤ ꯑꯝꯇ ꯌꯦꯡꯒꯦ꯫ ꯍꯩꯅꯤꯡꯅꯦ ꯁꯤꯁꯤꯅ꯫ ꯍꯩꯅꯤꯡ ꯑꯝꯕꯣꯟ ꯆꯥ ꯌꯥꯔꯅꯤ ꯁꯤꯁꯤꯅ꯫ ꯆꯥꯎꯋꯦ ꯌꯥꯝꯅ꯫ ꯊꯥꯏꯅ ꯑꯩꯈꯣꯏꯅ ꯆꯥꯔꯛꯄ ꯍꯩꯅꯤꯡꯗꯤ ꯄꯤꯛꯇ꯭ꯔꯨ ꯄꯤꯛꯇ꯭ꯔꯨ ꯄꯤꯛꯑꯦꯀꯣ꯫ ꯁꯤꯁꯤꯗꯤ ꯌꯥꯝ ꯆꯥꯎꯋꯦ ꯍꯩꯅꯤꯡꯁꯦ꯫ ꯃꯊꯪ ꯃꯊꯪ ꯊꯥꯡꯗꯣꯛꯆꯔꯒ ꯌꯦꯡꯍꯟꯖꯔꯛꯀꯦ ꯃꯌꯥꯝ꯫ ꯁꯤꯁꯤꯅ ꯍꯋꯥꯏ ꯃꯨꯕꯤ꯫ ꯌꯥꯝꯃꯦꯍꯦ ꯍꯋꯥꯏ ꯃꯨꯕꯤꯁꯤꯗꯤ꯫ ꯁꯤ ꯉꯥ ꯀꯧꯇꯥ ꯑꯃ ꯌꯥꯎꯔꯛꯑꯦ, ꯃꯦꯀ꯭ꯔꯦꯜ, ꯁꯤ ꯆꯦꯔꯤꯗꯣ ꯁꯤꯃ ꯌꯥꯎꯔꯛꯑꯦ꯫ ꯔꯦꯁꯤꯄꯤ ꯃꯊꯪ ꯃꯊꯪ ꯊꯥꯒꯠꯆꯔꯛꯀꯗꯣꯏꯅꯤꯀꯣ ꯃꯌꯥꯝ꯫ ꯁꯞꯄꯣꯔꯠ ꯇꯧꯕꯤꯔꯝꯃꯣ, ꯂꯥꯏꯛ, ꯀꯃꯦꯟ, ꯁꯦꯌꯔ ꯇꯧꯕꯤꯔꯝꯃꯣ꯫ ꯃꯊꯪꯒꯤ ꯑꯅꯧ ꯑꯅꯧꯕ ꯚꯤꯗꯤꯑꯣ ꯁꯦꯝꯃꯒ ꯊꯥꯒꯠꯂꯛꯀꯗꯣꯏꯅꯦ ꯁꯤ ꯄꯨꯔꯛꯏꯕ ꯃꯌꯥꯝꯁꯦ, ꯔꯦꯁꯤꯄꯤ ꯃꯌꯥꯝꯁꯦ꯫ ꯑꯗꯨꯒ ꯁꯤꯁꯤꯅ ꯑꯩꯈꯣꯏꯒꯤ ꯀꯩꯅꯣꯅꯦ, ꯃꯔꯣꯏ ꯅꯄꯥꯛꯄꯤ ꯃꯔꯥ, ꯑꯩꯅ ꯃꯔꯥ ꯌꯥꯎꯔꯒ ꯄꯨꯕꯤꯔꯛꯑꯣ ꯊꯥꯅꯕꯅ ꯇꯧꯕꯅꯦ꯫ ꯑꯗꯨꯒ ꯁꯤꯁꯤꯅ ꯑꯩꯈꯣꯏꯔꯣꯝꯒꯤ ꯆꯦꯡꯅꯦ, ꯈꯦꯔꯒꯨꯝꯕ, ꯑꯗꯒꯤ ꯀꯩꯅꯣꯒꯨꯝꯕ ꯊꯣꯡꯀꯥꯟꯗ, ꯆꯒꯦꯝ ꯄꯣꯝꯕ, ꯎꯇꯤꯒꯨꯝꯕ ꯊꯣꯡꯀꯥꯟꯗ ꯁ꯭ꯋꯥꯏꯒꯤ ꯆꯦꯡꯁꯤꯗꯤ ꯌꯥꯗꯦꯕ꯫ ꯁꯤꯁꯤꯅ ꯑꯂꯨ ꯑꯉꯥꯡꯕꯅꯦ, ꯏꯔꯣꯝꯕ, ꯀꯥꯡꯁꯣꯏ, ꯃꯦꯠꯄ ꯈꯣꯠꯄ ꯇꯧꯕꯗ ꯑꯗꯨꯝ ꯍꯥꯎꯔꯅꯤ ꯁꯤꯃ꯫ ꯁꯤꯅ ꯀꯩꯅꯣ, ꯎꯆꯤꯅꯥ, ꯎꯆꯤꯅꯥ ꯀꯥꯡꯉꯧ ꯆꯥ ꯌꯥꯔꯅꯤ ꯁꯤꯃꯅ꯫ ꯃꯊꯪ ꯃꯊꯪ ꯍꯥꯞꯀꯠꯇꯣꯏꯅꯤꯀꯣ, ꯔꯦꯁꯤꯄꯤ ꯃꯊꯪ ꯃꯊꯪ ꯍꯥꯞꯄꯛꯀꯗꯣꯏꯅꯤ ꯃꯌꯥꯝ꯫ ꯁꯞꯄꯣꯔꯠ ꯇꯧꯕꯤꯔꯝꯃꯣ꯫ ꯑꯗꯣ ꯁꯤꯁꯤꯅ ꯑꯩꯈꯣꯏꯒꯤ ꯂꯣꯝꯕ, ꯏꯔꯣꯝꯕꯗ, ꯑꯗꯒꯤ ꯁꯤꯡꯖꯨꯗ, ꯃꯣꯔꯣꯛ ꯃꯦꯠꯄꯗ ꯍꯥꯞꯄꯒ ꯆꯥꯕ ꯌꯥꯕ ꯂꯣꯝꯕꯗꯨꯅꯦ꯫ ꯌꯥꯝ ꯐ꯭ꯔꯦꯁ ꯑꯣꯏꯔꯤꯌꯦ꯫ ꯑꯗꯣ ꯁꯤꯁꯤꯅ ꯇꯨꯅꯤꯡꯈꯣꯛꯅꯦ꯫ ꯁꯤꯁꯤꯅ ꯂꯣꯛꯂꯩ, ꯑꯩꯈꯣꯏ ꯑꯩꯈꯣꯏꯒꯤ ꯏꯔꯣꯝꯕꯗ ꯌꯣꯡꯆꯥꯛꯀ ꯍꯋꯥꯏꯃꯨꯕꯤꯅꯦ, ꯑꯂꯨꯅꯦ, ꯍꯋꯥꯏ ꯊ꯭ꯔꯥꯛ ꯀꯩꯀꯩ ꯍꯥꯞꯆꯤꯜꯂꯒ ꯂꯣꯛꯂꯩꯁꯦ ꯍꯥꯞꯄꯒ ꯏꯔꯣꯝꯕ ꯌꯥꯝ ꯍꯥꯎꯕꯅꯦ ꯏꯪꯊꯝꯊꯥꯒꯤ꯫ ꯀꯥꯡꯖꯩꯒ ꯃꯥꯜꯂꯦ꯫ ꯊꯥꯕꯁꯨ ꯌꯥꯔꯅꯤ, ꯃꯇꯣꯟ ꯆꯣꯡꯕꯁꯨ ꯌꯥꯎꯔꯦ꯫ ꯑꯩꯒꯤ ꯌꯣꯡꯅꯥꯎ ꯃꯌꯥꯝꯁꯤꯡꯁꯤꯅ ꯌꯥꯒꯗ꯭ꯔꯥ ꯈꯪꯗꯦ, ꯐꯨꯛꯇꯣꯛꯄꯗ ꯂꯣꯏꯅꯃꯛ꯫ ꯁꯤꯁꯤꯅ ꯀꯔꯤꯅꯣ? ꯆꯥꯛꯍꯥꯎ ꯃꯥꯜꯂꯦ ꯁꯤꯃꯗꯤ꯫ ꯆꯥꯛꯍꯥꯎ ꯍꯥꯄꯛꯀꯦ ꯍꯥꯏꯈꯤꯕꯅꯤ꯫ ꯆꯥꯛꯍꯥꯎꯅꯦ꯫ ꯆꯥꯛꯍꯥꯎ ꯈꯦꯔ, ꯆꯥꯛꯍꯥꯎꯒꯤ, ꯑꯗꯒꯤ ꯄꯦꯟꯀꯦꯛ ꯃꯌꯥꯝ ꯑꯃ ꯁꯦꯝꯕ ꯌꯥꯔꯦ꯫ ꯁꯤꯁꯤꯅ ꯅꯣꯡꯃꯥꯡꯈꯥ, ꯅꯣꯡꯃꯥꯡꯈꯥꯁꯦ ꯍꯩꯀꯨꯒ ꯁꯨꯕ ꯆꯥꯕ ꯍꯥꯎꯕꯅꯦ꯫ ꯑꯗꯒꯤ ꯅꯣꯡꯃꯥꯡꯈꯥꯁꯦ ꯀꯔꯤꯕ? ꯁꯨꯛꯇꯥꯅꯤ ꯇꯧꯔꯒ ꯆꯥꯕ ꯌꯥꯝ ꯍꯥꯎꯕꯅꯤꯀꯣ ꯃꯌꯥꯝ꯫ ꯁꯨꯛꯇꯥꯅꯤ ꯇꯧꯕꯩꯁꯨ ꯔꯦꯁꯤꯄꯤ ꯍꯥꯞꯆꯔꯛꯀꯦ꯫ ꯁꯤꯁꯤꯅ ꯑꯩꯅ ꯅꯍꯥꯟ ꯍꯥꯏꯕꯗ ꯊꯣꯛꯈꯤꯗꯕ ꯋꯥꯍꯩꯗꯣ ꯑꯩ ꯍꯧꯖꯤꯛ ꯈꯪꯉꯛꯑꯦꯕꯀꯣ꯫ ꯁꯤꯁꯦ ꯐꯩꯖꯥꯅꯦꯕ꯫ ꯐꯩꯖꯥ ꯀꯧꯕꯅꯦ꯫ ꯆꯥꯃꯟꯗꯗꯅ ꯃꯃꯤꯡꯒ ꯂꯣꯏ ꯀꯥꯎꯁꯜꯂꯛꯑꯕꯅꯦꯃꯤ꯫ ꯑꯗꯣ ꯑꯩꯅ ꯇꯥꯡꯉꯁꯨ ꯇꯥꯡꯅ ꯁꯤ ꯑꯝꯇꯪꯗꯤ ꯍꯥꯞꯄꯤꯔꯛꯑꯣꯅ ꯑꯩꯅ ꯏꯅꯦꯝꯄꯣꯛꯇ ꯍꯥꯏꯈꯤꯕꯅꯦ, ꯑꯗꯣ ꯍꯥꯞꯄꯤꯔꯛꯑꯦ꯫ ꯑꯗꯒꯤ ꯃꯌꯥꯝꯗ ꯈ꯭ꯋꯥꯏꯗꯒꯤ ꯃꯔꯨ ꯑꯣꯏꯕ ꯄꯣꯠ ꯑꯃ ꯎꯠꯆꯔꯛꯀꯦꯀꯣ꯫ ꯃꯊꯪ ꯃꯊꯪ ꯁꯨꯝ ꯎꯠꯂꯛꯀꯗꯣꯏꯅꯦ꯫ ꯁꯤꯁꯤꯅ ꯀꯩꯅꯣ? ꯑꯣ, ꯁꯤꯁꯤꯅ ꯃꯔꯣꯏ ꯅꯥꯀꯨꯞꯄꯤ꯫ ꯃꯔꯣꯏ ꯅꯥꯀꯨꯞꯄꯤꯁꯦ ꯑꯩꯒꯤ ꯏꯪꯈꯣꯜ ꯃꯆꯥꯗꯨꯗ ꯊꯥꯅꯕꯅꯦ꯫ 100ꯒꯤꯅꯦ ꯍꯥꯏꯌꯦ ꯆꯥꯔꯁꯦ꯫ ꯇꯥꯡꯕ꯭ꯔꯥ ꯇꯥꯡꯗꯕ꯭ꯔꯥ ꯈꯪꯗ꯭ꯔꯦ꯫ ꯑꯗꯨꯒ ꯈ꯭ꯋꯥꯏꯗꯒꯤ ꯃꯔꯨ ꯑꯣꯏꯕ ꯑꯩꯅ ꯌꯥꯝ ꯄꯥꯝꯖꯕ ꯄꯣꯠꯁꯛ ꯑꯃꯅꯦ꯫ ꯁꯤꯁꯤꯅ ꯏꯆꯥꯅꯨꯄꯤꯅ ꯂꯤꯃꯤꯠꯇ ꯆꯥꯎ ꯍꯥꯏꯔꯤ꯫ ꯑꯗꯨꯒ ꯌꯣꯡꯆꯥꯛꯁꯦ ꯑꯩꯅ ꯌꯥꯝ ꯄꯥꯝꯖꯕ ꯍꯥꯏꯇꯥꯔꯦ꯫ ꯌꯣꯡꯆꯥꯛꯁꯦ ꯑꯩꯈꯣꯏꯒꯤ ꯃꯔꯨ ꯌꯥꯎꯗꯕꯩ ꯁꯨꯃꯥꯏꯅ ꯇꯧꯕꯩꯁꯦ, ꯁꯤꯡꯖꯨ ꯆꯥꯕꯁꯦ ꯌꯥꯝ ꯄꯥꯝꯖꯕ꯫ ꯏꯔꯣꯝꯕ ꯀꯔꯤ ꯀꯔꯥꯗꯤ ꯀꯌꯥ ꯊꯋꯥꯏ ꯇꯥꯗꯦꯕ꯫ ꯁꯤꯡꯖꯨꯁꯤꯅ ꯌꯥꯝ ꯊꯋꯥꯏ ꯇꯥꯖꯕ ꯍꯥꯏꯇꯥꯔꯦ꯫ ꯁꯤꯃ ꯁꯤꯡꯖꯨ ꯑꯃ ꯅꯨꯡꯇꯤꯒꯤ ꯆꯥꯔꯅꯤ꯫ ꯑꯗꯨꯒ ꯈ꯭ꯋꯥꯏꯗꯒꯤ ꯄꯥꯝꯖꯕ ꯑꯩꯒꯤ ꯄꯣꯠꯁꯛ ꯑꯃꯒ ꯑꯃꯨꯛ ꯎꯠꯆꯔꯛꯑꯒꯦ꯫ ꯁꯤꯃꯗꯤ ꯑꯩꯅ ꯄꯠꯅꯦꯅ ꯈꯟꯕꯅꯦ, ꯑꯗꯨꯝ ꯄꯠꯂꯝꯃꯦ ꯁꯤꯁꯨ꯫ ꯄꯣꯔꯛꯄꯗ ꯑꯩꯈꯣꯏꯒꯤ ꯆꯦꯗ ꯌꯣꯝꯕꯁꯦ ꯍꯥꯟꯅ ꯀꯥꯕꯛ ꯀꯥꯕꯛ ꯀꯩꯅꯣ ꯇꯧꯔꯝꯃꯒ ꯄꯣꯔꯛꯑꯝꯃꯗꯤ ꯑꯃꯨꯛ ꯈꯔ ꯐꯒꯗꯕꯅꯦ꯫ ꯂꯣꯏ ꯆꯣꯠꯂꯕꯅꯤꯅꯅꯦ꯫ ꯑꯗꯣ ꯁꯤꯃꯗꯤ ꯑꯩꯅ ꯌꯥꯝ ꯄꯥꯝꯖꯩ꯫ ꯑꯗꯣ ꯃꯌꯥꯝ ꯃꯊꯪ ꯃꯊꯪ ꯑꯩꯒꯤ ꯚꯤꯗꯤꯑꯣꯁꯦ ꯌꯦꯡꯕꯤꯔꯛꯑꯣ꯫ ꯃꯊꯪ ꯃꯊꯪ ꯑꯅꯧ ꯑꯅꯧꯕ ꯔꯦꯁꯤꯄꯤ ꯃꯌꯥꯝ ꯁꯦꯝꯃꯒ ꯍꯥꯞꯆꯔꯛꯀꯦ꯫ ꯑꯩꯈꯣꯏꯒꯤ ꯑꯝꯕꯣꯟ ꯁꯦꯝꯕ, ꯑꯗꯒꯤ ꯏꯔꯣꯝꯕ, ꯀꯥꯡꯁꯣꯏ, ꯃꯊꯪ ꯃꯊꯪ ꯍꯥꯞꯀꯠꯆꯔꯛꯀꯦ, ꯀꯥꯡꯉꯧ ꯀꯣ꯫ ꯑꯗꯒꯤ ꯌꯣꯡꯆꯥꯛ ꯁꯤꯡꯖꯨ, ꯈꯦꯔ, ꯂꯣꯏ ꯁꯨꯅꯕ ꯁꯨꯛꯇꯥꯅꯤ ꯃꯌꯥꯝ ꯍꯥꯞꯀꯠꯆꯔꯛꯀꯗꯣꯏꯅꯦ꯫ ꯑꯗꯣ ꯃꯌꯥꯝꯅ ꯁꯞꯄꯣꯔꯠ ꯇꯧꯕꯤꯔꯝꯃꯣ꯫ ꯁꯕꯁꯀ꯭ꯔꯥꯏꯕ ꯇꯧꯗꯕ ꯌꯥꯎꯕꯤꯔꯒꯅ ꯁꯕꯁꯀ꯭ꯔꯥꯏꯕ ꯇꯧꯁꯟꯕꯤꯔꯝꯃꯣ꯫ ꯑꯗ ꯏꯆꯥꯅꯨꯄꯥꯅ ꯄꯨꯕꯤꯔꯛꯏꯅꯦ꯫ ꯃꯥꯁꯨ ꯌꯥꯝ ꯀꯨꯏꯅ ꯂꯩꯒꯗꯕ ꯅꯠꯇꯦ, ꯍꯞꯇꯥ ꯑꯃꯨꯛꯇꯪꯒꯤꯅꯦꯕꯀꯣ꯫ ꯑꯗꯩꯗ ꯃꯐꯤ ꯃꯔꯣꯟꯒ ꯑꯝꯇ ꯄꯨꯔꯛꯇꯦ꯫ ꯃꯥꯅ ꯁꯤ ꯃꯌꯥꯝꯁꯦ ꯄꯨꯔꯛꯏꯅꯦ ꯃꯃꯤꯒꯤ ꯔꯦꯁꯤꯄꯤ ꯁꯦꯝꯅꯕꯅ꯫ ꯑꯗꯣ ꯃꯌꯥꯝ ꯁꯞꯄꯣꯔꯠ ꯇꯧꯕꯤꯔꯝꯃꯣ꯫ ꯁꯤꯁꯤꯅ ꯃꯔꯣꯏ ꯅꯥꯀꯨꯞꯄꯤꯅꯤ꯫ ꯁꯤ ꯊꯥꯔꯒ ꯍꯌꯦꯡ ꯕꯣꯔꯥꯒꯨꯝꯕ ꯍꯧꯕ, ꯑꯗꯒꯤ ꯃꯪꯒꯟ ꯑꯇꯥꯎꯕꯒꯨꯝꯕ ꯆꯥꯕꯗ, ꯑꯗꯒꯤ ꯂꯣꯝꯕꯁꯤꯅ ꯃꯣꯔꯣꯛ ꯃꯦꯠꯄ, ꯁꯤꯡꯖꯨ ꯃꯌꯥꯝ ꯍꯥꯞꯄ ꯌꯥꯔꯅꯤ꯫ ꯑꯅꯧꯕꯅꯦ, ꯃꯅꯝ ꯌꯥꯝ ꯅꯨꯡꯁꯤ꯫ ꯇꯨꯅꯤꯡꯈꯣꯛꯁꯨ ꯌꯥꯎꯔꯦ, ꯇꯨꯅꯤꯡꯈꯣꯛꯁꯤꯁꯨ ꯈꯔ ꯊꯥꯖꯜꯂꯅꯤ꯫ ꯑꯗꯒꯤ ꯑꯂꯨ ꯑꯉꯥꯡꯕ ꯀꯥꯡꯁꯣꯏ ꯆꯥꯕ, ꯌꯣꯡꯆꯥꯛꯀ ꯏꯔꯣꯝꯕ ꯂꯣꯏ ꯌꯥꯔꯦ꯫ ꯑꯗꯩ ꯍꯩꯅꯤꯡꯒꯤ ꯑꯝꯕꯣꯟꯁꯨ ꯍꯥꯞꯆꯔꯛꯀꯦ꯫ ꯑꯗꯒꯤ ꯁꯤꯒꯤ ꯁꯤ ꯆꯦꯔꯤ ꯃꯦꯀ꯭ꯔꯦꯜꯒꯤ ꯉꯥ ꯀꯧꯇꯥ ꯊꯣꯡꯕꯒꯤ꯫ ꯑꯗꯩ ꯏꯆꯥꯅꯨꯄꯥꯗꯣ ꯅꯣꯡꯉꯥꯜꯂꯝꯗꯥꯏ ꯄꯨꯡ 4:30ꯗ ꯌꯧꯔꯛꯑꯦꯕꯀꯣ꯫ ꯑꯗꯣ ꯆꯥꯛꯇꯤ ꯆꯥꯔꯔꯣꯏ, ꯀꯩꯅꯣ ꯇꯧꯗꯦꯅ ꯃꯥ ꯀꯞ ꯅꯨꯗꯜꯁꯦ ꯃꯆꯤꯟ ꯃꯅꯥꯎ ꯑꯃꯃꯝ ꯇꯧꯔꯒ ꯊꯣꯡꯕꯤꯔꯦ, ꯀꯣꯐꯤ ꯀꯞ ꯑꯃꯃꯝꯒ꯫ ꯑꯗꯨꯒ ꯄꯤꯖꯔꯦ꯫ ꯃꯆꯟꯅꯨꯄꯤꯅ ꯍꯔꯥꯎꯖꯔꯤ ꯃꯕꯨꯡ ꯂꯥꯛꯄꯗ꯫ ꯃꯕꯨꯡꯁꯦ ꯊꯥ 6ꯀꯤ ꯃꯇꯨꯡꯗꯅꯦ ꯊꯦꯡꯅꯔꯤꯁꯦ, ꯃꯦ ꯖꯨꯟ ꯁ꯭ꯋꯥꯏꯗꯒꯤ ꯊꯦꯡꯅꯔꯛꯇꯕꯅꯦ꯫ ꯐꯅꯌꯥꯝꯗꯤ ꯀꯨꯏꯔꯦ꯫ ꯌꯥꯝ ꯍꯥꯎꯅ ꯆꯥꯖꯩ ꯏꯆꯥꯅꯨꯄꯥꯅ ꯈ꯭ꯋꯥꯏ ꯄꯥꯝꯖꯕ ꯀꯞ ꯅꯨꯗꯜꯁꯦ꯫ ꯆꯥꯕꯒꯁꯦ ꯌꯥꯝ ꯍꯩꯅ ꯆꯥꯖꯈ꯭ꯔꯕ꯫ ꯑꯩꯈꯣꯏꯅꯗꯤ ꯑꯉꯥꯡ ꯃꯆꯥꯅꯤ ꯈꯟꯖꯔꯤꯅꯤ, ꯄꯥꯈꯪ ꯐꯥꯔꯕꯅꯦꯕ꯫ ꯑꯗꯩ ꯏꯆꯥꯅꯨꯄꯤꯁꯦ ꯀꯩ ꯀꯩꯅꯣ ꯌꯥꯝ ꯍꯥꯏꯔꯤꯁꯤꯗ ꯑꯩꯅ ꯃ꯭ꯌꯨꯠ ꯇꯧꯊꯣꯛꯈ꯭ꯔꯕꯅꯦ, ꯅꯣꯛꯅꯤꯡꯕ ꯋꯥ ꯑꯃ ꯍꯥꯏꯔꯛꯇꯅ꯫ ꯑꯗꯣ ꯃꯣꯔꯣꯛꯁꯤꯅ ꯄꯥꯝꯃꯨꯕꯅꯁꯨ ꯂꯣꯏꯔꯦ꯫ ꯑꯄꯦꯠꯄꯁꯤꯅ, ꯑꯩꯈꯣꯏꯒꯤ ꯑꯄꯠꯄ ꯌꯥꯎꯕꯁꯤꯡꯁꯤꯅ ꯑꯩꯈꯣꯏꯒꯤ ꯀꯪꯍꯜꯂꯒ ꯁꯨꯗꯣꯛꯈ꯭ꯔꯅꯤ, ꯑꯗꯨꯒ ꯈꯔ ꯈꯔ ꯐꯖꯕꯁꯤꯡꯁꯤꯅ ꯈꯟꯒꯠꯂꯒ ꯔꯦꯁꯤꯄꯤ ꯁꯦꯝꯕꯗ ꯍꯥꯞꯅꯅꯕ ꯊꯝꯖꯤꯟꯈ꯭ꯔꯅꯤ ꯐ꯭ꯔꯤꯖ ꯃꯅꯨꯡꯗ꯫ ꯑꯗꯣ ꯃꯊꯪꯒꯤ ꯔꯦꯁꯤꯄꯤ ꯑꯅꯧ ꯑꯅꯧꯕ ꯊꯥꯒꯠꯂꯛꯄꯗ ꯑꯃꯨꯛ ꯊꯦꯡꯅꯔꯁꯦ ꯃꯌꯥꯝ꯫